ꯃꯌꯥꯝ ꯑꯁꯤ ꯌꯦꯡꯉꯨꯗꯣ, ꯑꯁꯤ ꯌꯦꯡꯉꯨꯗꯣ, ꯑꯁꯤ ꯔꯥꯖꯁꯊꯥꯟꯒꯤ ꯂꯩꯕꯥꯛ ꯂꯩꯉꯣꯏꯅꯦꯕ, ꯔꯥꯖꯁꯊꯥꯟꯒꯤ ꯂꯩꯉꯣꯏ꯫ ꯑꯩ ꯁꯥꯟꯇꯤ ꯎꯔꯦ, ꯁꯥꯟꯇꯤ ꯎꯔꯦ ꯍꯥꯏꯁꯦ꯫ ꯌꯦꯡꯉꯨ, ꯔꯥꯖꯁꯊꯥꯟꯒꯤ ꯂꯩꯉꯣꯏꯅꯦ ꯍꯥꯏꯕ꯫ ꯔꯥꯖꯁꯊꯥꯟꯒꯤ ꯂꯩꯉꯣꯏꯅꯦ꯫ ꯃꯀꯨꯒ ꯀꯥꯏ ꯍꯥꯏꯕ, ꯑꯗꯨ, ꯑꯗꯨ꯫ ꯁꯤꯒ ꯑꯦꯜꯕꯝꯒ ꯀꯨꯝꯕ ꯂꯥꯛꯄꯤꯁꯦ ꯔꯥꯖꯁꯊꯥꯟꯁꯦꯀꯣ ꯃꯌꯥꯝ꯫ ꯑꯁꯦ ꯏꯁꯤꯡ ꯂꯩꯇꯅꯀꯣ, ꯁꯤ ꯀꯪꯅꯀꯣ, ꯁꯤ ꯂꯣꯏꯔꯦ꯫ ꯁꯤꯗ ꯂꯩꯕꯥꯛ ꯀꯩꯅꯣ ꯆꯦꯛꯈꯥꯏ ꯀꯥꯏꯅ ꯂꯣꯏꯔꯦ, ꯅꯥꯄꯤꯒ ꯍꯧꯒꯠꯂꯦ꯫ ꯃꯌꯥꯝ ꯈꯨꯋꯥ ꯑꯃꯅꯦ꯫ ꯁꯣꯝꯗꯁꯨ ꯕꯣꯔ ꯄꯥꯝꯕꯤ ꯂꯩꯔꯦ, ꯁꯣꯝꯗꯁꯨ ꯕꯣꯔ ꯄꯥꯝꯕꯤ ꯂꯩꯔꯦ꯫ ꯑꯁꯤꯗꯤ ꯑꯩꯈꯣꯏꯅꯤꯍꯦ꯫ ꯍꯥ꯫ ꯍꯦꯜꯂꯣ ꯃꯌꯥꯝ, ꯑꯩꯈꯣꯏ ꯍꯧꯖꯤꯛ ꯀꯩ ꯃꯐꯝ ꯀꯧꯒꯦꯁꯦ? ꯖꯣꯂꯥꯏ꯫ ꯑꯩꯈꯣꯏ ꯖꯣꯂꯥꯏꯗ ꯂꯥꯛꯏꯅꯤꯀꯣ꯫ ꯃꯌꯥꯝ, ꯑꯩꯈꯣꯏ ꯖꯣꯂꯥꯏ ꯂꯥꯛꯏꯁꯦꯀꯣ, ꯕꯣꯔꯣꯏ ꯍꯦꯛꯄ ꯂꯥꯛꯏꯅꯦ꯫ ꯑꯗꯨ ꯁꯤꯒ ꯂꯩꯔꯦ ꯕꯣꯔꯣꯏ꯫ ꯑꯗꯨꯒ ꯑꯩꯈꯣꯏ ꯅꯤꯡꯗ ꯂꯩꯔꯦ ꯁꯤꯒ ꯇꯨꯔꯦꯟ ꯑꯆꯧꯕ ꯑꯃ ꯂꯩꯔꯦꯀꯣ꯫ ꯑꯩ ꯕꯦꯛ ꯀꯦꯃꯦꯔꯥꯗꯣ ꯌꯦꯡꯍꯟꯒꯦ ꯃꯌꯥꯝ꯫ ꯁꯤꯒ ꯂꯩꯔꯦ ꯃꯌꯥꯝ ꯇꯨꯔꯦꯟ꯫ ꯑꯗꯨꯒ ꯁꯤꯒ ꯂꯩꯔꯦ ꯑꯅꯤꯃꯛ ꯕꯣꯔꯣꯏ ꯄꯥꯝꯕꯤ ꯑꯃ ꯂꯩꯔꯦ꯫ ꯌꯥꯝ ꯊꯨꯝꯒꯅꯤ꯫ ꯑꯩꯈꯣꯏ ꯇꯦꯁ ꯍꯥꯟꯅ ꯇꯧꯍꯧꯒꯦ꯫ ꯍꯣꯔꯦꯟ ꯂꯥꯁꯇ ꯇꯦꯁꯇꯣ ꯂꯦꯡꯉꯨ, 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 ꯂꯦꯡꯉꯨ꯫ ꯈꯨꯠꯆꯥꯎ ꯑꯃ ꯄꯥꯏꯍꯧꯒꯦ ꯑꯩ ꯍꯥꯟꯅ꯫ ꯌꯣ, ꯌꯣ, ꯌꯥ꯫ ꯍꯥꯎꯋꯦ꯫ ꯁꯩꯇ ꯊꯨꯝꯃꯤ ꯌꯥꯟꯖꯣꯏ꯫ ꯃꯔꯨ ꯂꯪꯊꯣꯛꯀꯦ꯫ ꯃꯌꯥꯝ ꯈꯨꯋꯥ ꯑꯃꯅꯦ꯫ ꯁꯣꯝꯗꯁꯨ ꯕꯣꯔ ꯄꯥꯝꯕꯤ ꯂꯩꯔꯦ, ꯁꯣꯝꯗꯁꯨ ꯕꯣꯔ ꯄꯥꯝꯕꯤ ꯂꯩꯔꯦ꯫ ꯑꯁꯤꯗꯤ ꯑꯩꯈꯣꯏꯅꯤꯍꯦ꯫ ꯍꯥ꯫ ꯑꯩꯈꯣꯏ ꯐꯅ ꯂꯥꯞꯄꯦ ꯂꯥꯛꯏꯁꯦ꯫ ꯁꯤꯅ ꯇꯨꯔꯦꯟꯅꯦ, ꯁꯨꯃꯨꯟ ꯇꯨꯔꯦꯟꯅꯤ꯫ ꯑꯩꯈꯣꯏ ꯌꯨꯝꯗꯤ ꯌꯥꯝ ꯂꯥꯞꯄꯦ ꯍꯥꯏꯇꯥꯔꯦ꯫ ꯁꯤꯗ ꯌꯦꯡꯉꯨ ꯃꯌꯥꯝ, ꯕꯣꯔꯣꯏ ꯄꯥꯝꯕꯤ, ꯕꯣꯔꯣꯏ ꯄꯥꯝꯕꯤ꯫ ꯁꯣꯝ ꯅꯥꯀꯟ ꯂꯣꯏꯅ ꯕꯣꯔꯣꯏ ꯄꯥꯝꯕꯤ ꯉꯥꯛꯇꯅꯤ꯫ ꯑꯗꯩ ꯁꯤꯗꯁꯨ ꯕꯣꯔꯣꯏ ꯄꯥꯝꯕꯤ, ꯑꯩꯈꯣꯏ ꯍꯦꯛꯏ ꯍꯧꯖꯤꯛ ꯕꯣꯔꯣꯏ꯫ ꯁꯤ ꯕꯦꯒ ꯑꯁꯤꯃ ꯊꯟꯅ ꯄꯨꯗꯣꯏꯅꯤ ꯌꯨꯝꯗ꯫ ꯑꯗ ꯄꯦꯟꯅ ꯑꯆꯥꯔ ꯇꯧꯔꯒ ꯑꯩꯈꯣꯏ ꯆꯥꯎꯗꯣꯏꯅꯦ꯫ ꯑꯗꯣ ꯑꯩꯈꯣꯏ ꯕꯣꯔꯣꯏ ꯍꯦꯛꯏꯅꯦ꯫ ꯃꯁꯤ ꯕꯣꯔꯣꯏꯁꯤꯅ ꯃꯌꯥꯝ ꯖꯥꯃꯤꯅ ꯂꯥꯛꯑꯒ ꯍꯦꯛꯑꯁꯨ ꯀꯅꯥꯁꯨ ꯀꯩꯁꯨ ꯍꯥꯏꯔꯣꯏ꯫ ꯅꯣꯏ ꯐ꯭ꯔꯤꯅꯦ꯫ ꯃꯌꯥꯝ ꯂꯥꯛꯅꯤꯡꯉꯗꯤ ꯂꯥꯛꯄꯤꯔꯣ ꯖꯣꯂꯥꯏꯗ ꯕꯣꯔꯣꯏ ꯆꯥꯅꯕꯒꯤꯗꯃꯛꯇ꯫ ꯅꯣꯏ ꯐ꯭ꯔꯤꯅꯦ꯫ ꯑꯗ ꯕꯣꯔꯣꯏꯁꯤꯡꯁꯦꯀꯣ ꯁꯪꯉꯁꯨ ꯑꯗꯨꯝ ꯊꯨꯝꯃꯤ ꯍꯥꯏꯇꯥꯔꯦꯀꯣ, ꯑꯁꯤꯟꯕ ꯑꯃꯠꯇ ꯌꯥꯎꯔꯣꯏ꯫ ꯃꯌꯥꯝ ꯆꯥꯔ ꯌꯦꯡꯉꯣ, ꯑꯗꯣ ꯈꯪꯒꯅꯤ꯫ ꯑꯩꯈꯣꯏꯗꯤ ꯌꯥꯝ ꯍꯥꯎꯋꯦ꯫ ꯑꯗꯨꯅ ꯑꯩꯈꯣꯏꯗꯤ ꯉꯁꯤ ꯆꯥꯅꯕ ꯄꯨꯗꯣꯔꯦ꯫ ꯔꯥꯖꯁꯊꯥꯟꯒꯤ ꯀꯩꯅꯣ ꯍꯥꯏꯕ꯭ꯔꯣ ꯀꯩꯅꯣ? ꯔꯥꯖꯁꯊꯥꯟꯒꯤ ꯂꯩꯕꯥꯛ꯫ ꯃꯌꯥꯝ ꯑꯁꯤ ꯌꯦꯡꯉꯨꯗꯣ, ꯑꯁꯤ ꯌꯦꯡꯉꯨꯗꯣ, ꯑꯁꯤ ꯔꯥꯖꯁꯊꯥꯟꯒꯤ ꯂꯩꯕꯥꯛꯅꯦ, ꯂꯩꯉꯣꯏꯅꯦꯕ, ꯔꯥꯖꯁꯊꯥꯟꯒꯤ ꯂꯩꯉꯣꯏ꯫ ꯑꯩ ꯁꯥꯟꯇꯤ ꯎꯔꯦ, ꯁꯥꯟꯇꯤ ꯎꯔꯦ ꯍꯥꯏꯁꯦ꯫ ꯔꯥꯖꯁꯊꯥꯟꯒꯤ ꯂꯩꯉꯣꯏꯅꯦ꯫ ꯔꯥꯖꯁꯊꯥꯟꯒꯤ ꯂꯩꯉꯣꯏꯅꯦ꯫ ꯃꯀꯣꯛ ꯀꯥꯏ ꯍꯥꯏꯕ, ꯑꯗꯨ, ꯑꯗꯨ꯫ ꯁꯤꯒ ꯑꯦꯜꯕꯝꯒ ꯀꯨꯝꯕ ꯂꯥꯛꯑꯣ, ꯂꯥꯛꯄꯤꯌꯣ ꯃꯌꯥꯝ꯫ ꯃꯌꯥꯝ ꯂꯥꯛꯑꯣ꯫ ꯃꯌꯥꯝ ꯂꯥꯛꯄꯤꯌꯣ꯫ ꯃꯌꯥꯝ ꯂꯥꯛꯑꯣ꯫ ꯑꯩꯈꯣꯏ ꯏꯁꯤꯡ ꯊꯛꯄ ꯐꯪꯗꯅ ꯁꯤꯒꯦ ꯇꯧꯔꯦ꯫ ꯁꯤꯒ ꯔꯥꯖꯁꯊꯥꯟꯒꯤꯅꯦ꯫ ꯃꯥꯟꯗ꯫ ꯑꯩ ꯁꯤ ꯌꯦꯡꯍꯜꯂꯨ, ꯑꯩ ꯄ꯭ꯔꯥꯏꯚꯦꯠ ꯄꯥꯔꯠꯅꯤ꯫ ꯁ꯭ꯂꯣ ꯃꯣꯁꯟꯒꯤꯗꯤ ꯏꯗꯤꯠ ꯇꯧꯕꯤꯒꯦꯅꯦ ꯑꯩ꯫ ꯏꯗꯤꯠ ꯇꯧꯔꯒ ꯀꯣꯟ ꯇꯧꯕꯖꯥꯠꯅꯤ ꯐꯖꯅ꯫ ꯃꯈꯥꯗꯩ ꯅꯝꯗꯅ ꯇꯧ꯫ ꯕ꯭ꯔꯣ ꯏꯇꯥꯎ, ꯅꯪꯁꯦ ꯐꯖꯗꯤ ꯐꯖꯩꯌꯦ꯫ ꯑꯗꯣ ꯅꯪ ꯑꯩ ꯍꯌꯦꯡ ꯂꯥꯛꯄꯗ ꯅꯪ ꯆꯥꯎꯅ ꯂꯩꯔꯝꯃꯣꯍꯦ꯫ ꯅꯪꯁꯦ ꯆꯥꯎꯔꯒ ꯑꯩ ꯍꯌꯦꯡ ꯆꯥꯗꯣꯔꯤꯅꯤ꯫ ꯑꯗꯣ ꯍꯌꯦꯡ ꯑꯩ ꯂꯥꯛꯑꯒ ꯅꯪꯁꯦ ꯆꯥꯎ ꯂꯩꯔꯝꯃꯣ, ꯑꯗꯨꯒ ꯆꯥꯗꯣꯔꯤꯅꯤ꯫ ꯕ꯭ꯔꯣ ꯏꯇꯥꯎ, ꯑꯗꯨꯗꯤ ꯉꯁꯤ ꯆꯠꯂꯒꯦ꯫ ꯍꯌꯦꯡ ꯑꯃꯨꯛ ꯐꯪꯉꯁꯤ꯫ ꯍꯩ, ꯑꯩ ꯕꯣꯔꯣꯏ ꯆꯥꯎꯔꯝꯃꯦ, ꯍꯩ꯫ ꯑꯩ ꯕꯣꯔꯣꯏ ꯆꯥꯎꯔꯝꯃꯦ꯫ ꯍꯥꯎꯍꯦ ꯁꯤꯗꯤ꯫ ꯃꯌꯥꯝ ꯕꯣꯔꯣꯏ ꯌꯥꯝ ꯍꯥꯎꯋꯦ꯫ ꯑꯗꯨꯅ ꯂꯥꯛꯄꯤꯌꯣ, ꯑꯩꯈꯣꯏꯒꯤ ꯀꯩꯅꯣ ꯍꯥꯏꯗ, ꯑꯩꯅ ꯍꯥꯏꯔꯝꯕ ꯁꯤ ꯕꯣꯔꯣꯏꯁꯤꯒ ꯑꯩ ꯂꯥꯛꯄꯗ ꯆꯥꯎ ꯂꯩꯔꯝꯃꯣ ꯍꯥꯏꯗꯣ, ꯉꯁꯤꯗꯤ ꯆꯥꯎ ꯂꯩꯔꯝꯃꯦ ꯃꯌꯥꯝ꯫ ꯃꯌꯥꯝ, ꯕꯣꯔꯣꯏ ꯄꯥꯝꯕꯤꯁꯦꯀꯣ, ꯑꯩꯒꯤ ꯋꯥꯔꯤ ꯌꯥꯝ ꯏꯜꯂꯤꯍꯦ, ꯌꯥꯝ ꯐꯩ꯫ ꯑꯗꯣ ꯃꯌꯥꯝꯁꯨ ꯂꯥꯛꯑꯣ, ꯃꯌꯥꯝꯁꯨ ꯂꯥꯛꯑꯒ ꯖꯨꯂꯥꯏꯁꯤꯒ ꯕꯣꯔꯣꯏ ꯍꯦꯛꯄꯤꯔꯣ꯫ ꯕꯣꯔꯣꯏꯁꯦ ꯀꯅꯥꯒꯤꯁꯨ ꯅꯠꯇꯦ, ꯄꯤꯗꯅꯦ꯫ ꯆꯥꯅꯤꯡꯕ ꯃꯤꯅ ꯆꯥꯕ ꯖꯥꯠꯅꯤ꯫ ꯕꯣꯔꯣꯏꯁꯦ ꯑꯃꯠꯇ ꯁꯪꯗꯦ꯫ ꯑꯗꯣ ꯕꯣꯔꯣꯏꯁꯦ ꯌꯥꯝꯅ ꯃꯨꯜꯂꯤ ꯍꯥꯏꯇꯥꯔꯦꯀꯣ꯫ ꯑꯗꯣ ꯃꯌꯥꯝ, ꯑꯩꯈꯣꯏꯒꯤꯁꯦ ꯔꯥꯖꯁꯊꯥꯟꯁꯦꯀꯣ ꯃꯌꯥꯝ, ꯑꯁꯦ ꯏꯁꯤꯡ ꯂꯩꯇꯅꯀꯣ, ꯁꯤ ꯀꯪꯅꯀꯣ, ꯁꯤ ꯂꯣꯏꯔꯦ꯫ ꯁꯤꯗ ꯂꯩꯕꯥꯛ ꯀꯩꯅꯣ ꯆꯦꯛꯈꯥꯏꯔ ꯀꯥꯏꯅ ꯂꯣꯏꯔꯦ, ꯅꯥꯄꯤꯒ ꯍꯧꯒꯠꯂꯦ꯫ ꯑꯗꯨꯅ ꯌꯦꯡꯕꯤꯌꯨꯁꯦ ꯃꯌꯥꯝ꯫ ꯁꯤ ꯑꯩꯈꯣꯏ ꯔꯥꯖꯁꯊꯥꯟꯁꯦ ꯑꯣꯕꯁꯇꯥ ꯈꯔꯥꯕ ꯑꯣꯏꯔꯦ꯫ ꯁꯤ ꯌꯦꯡꯉꯨꯁꯦ꯫ ꯑꯩ ꯁꯣꯝ ꯌꯦꯡꯍꯟ ꯌꯥꯗꯦ꯫ ꯁꯣꯝ ꯌꯦꯡꯍꯟ ꯌꯥꯗꯦ꯫ ꯑꯗꯣ ꯃꯌꯥꯝ, ꯑꯩꯈꯣꯏ ꯍꯧꯖꯤꯛ ꯕꯣꯔꯣꯏ ꯍꯦꯛꯄ ꯂꯣꯏꯔꯦ꯫ ꯕꯣꯔꯣꯏꯁꯦ ꯌꯥꯝꯅ ꯑꯉꯥꯡ ꯑꯣꯏꯍꯜꯂꯤ꯫ ꯍꯣꯔꯦꯟ ꯃꯄꯤ ꯑꯣꯏꯔꯒ ꯑꯩꯈꯣꯏ ꯑꯃꯨꯛ ꯍꯦꯛꯄ ꯂꯥꯛꯇꯣꯏꯅꯦ꯫ ꯕꯣꯔꯣꯏ ꯈꯔꯗꯤ ꯍꯦꯛ, ꯕꯦꯒ ꯈꯛꯇꯪꯇꯅꯤ ꯍꯥꯏꯕ ꯍꯦꯛꯏꯁꯦ꯫ ꯑꯗꯣ ꯑꯩꯈꯣꯏ ꯍꯧꯖꯤꯛ ꯌꯨꯝ ꯍꯟꯗꯣꯔꯦ꯫ ꯌꯨꯝ ꯍꯜꯂꯒꯦ꯫ ꯑꯗꯨꯒ ꯁꯤꯁꯦ ꯃꯊꯪ ꯑꯃꯨꯛ ꯂꯥꯛꯄꯗ ꯆꯥꯔꯅꯤ꯫ ꯑꯗꯣ ꯃꯌꯥꯝ ꯆꯠꯂꯁꯤ꯫ ꯆꯠꯁꯤ꯫ ꯑꯩ ꯕꯣꯔꯣꯏ ꯕꯦꯒꯅꯦ ꯄꯥꯏꯔꯤꯁꯦ ꯃꯌꯥꯝ꯫ ꯍꯧꯖꯤꯛ ꯑꯩꯈꯣꯏ ꯌꯨꯝ ꯍꯜꯂꯦ꯫ ꯂꯝꯕꯦꯟꯗꯤ ꯌꯥꯝ ꯁꯥꯡꯉꯤ ꯍꯥꯏꯇꯥꯔꯦ ꯑꯩꯈꯣꯏ ꯆꯠꯂꯤꯁꯦ꯫ ꯑꯩꯈꯣꯏ ꯍꯧꯖꯤꯛ ꯔꯥꯖꯁꯊꯥꯟ ꯅꯠꯇ꯭ꯔꯣ? ꯍꯣꯏ, ꯍꯣꯏ, ꯔꯥꯖꯁꯊꯥꯟ꯫ ꯔꯥꯖꯁꯊꯥꯟ, ꯑꯩꯈꯣꯏ ꯆꯠꯂꯤ ꯔꯥꯖꯁꯊꯥꯟꯗꯅꯦ꯫ ꯑꯗꯨꯅ ꯂꯩꯉꯣꯏ ꯖꯥꯝꯁꯨ ꯑꯦꯜꯕꯝ ꯀꯨꯝꯕ ꯂꯥꯛꯄ ꯖꯥꯠꯅꯤ꯫ ꯑꯗꯨꯒ ꯁ꯭ꯋꯥꯏ ꯂꯝ ꯉꯥꯅꯨ ꯌꯥꯝ ꯇꯥꯏ ꯍꯥꯏꯇꯥꯔꯦꯀꯣ꯫ ꯂꯝ ꯉꯥꯅꯨꯁꯤꯗꯤ ꯐꯖꯅ ꯆꯥꯕ ꯖꯥꯠꯅꯦ꯫ ꯁ꯭ꯋꯥꯏ ꯀꯅꯥꯝ ꯀꯩꯁꯨ ꯍꯥꯏꯔꯣꯏ ꯂꯝ ꯉꯥꯅꯨ ꯆꯥꯕꯩꯗꯤꯀꯣ꯫ ꯑꯩꯈꯣꯏꯗꯤ ꯄꯪꯆꯥ ꯆꯥꯕꯅꯤ ꯂꯝ ꯉꯥꯅꯨꯁꯦ ꯍꯥꯠꯂ ꯍꯥꯠꯂꯒ꯫ ꯗꯥꯎꯒꯨꯝꯕ ꯑꯗꯨꯒꯨꯝꯕ ꯃꯌꯥꯝ ꯑꯃꯁꯨ ꯐꯪꯉꯦ꯫ ꯑꯗꯩ ꯆꯤꯡꯌꯦꯟ ꯑꯗꯨꯒꯨꯝꯕꯁꯨ ꯃꯌꯥꯝ ꯂꯩꯌꯦ꯫ ꯑꯩꯈꯣꯏꯗꯤ ꯍꯥꯠꯂ ꯍꯥꯠꯂ ꯆꯥꯏ꯫ ꯑꯗꯣ ꯃꯌꯥꯝ ꯐꯪꯅꯁꯦ ꯃꯊꯪ ꯚꯤꯗꯤꯑꯣꯗ꯫ ꯉꯁꯤꯒꯤꯗꯤ ꯁ꯭ꯋꯥꯏ ꯂꯣꯏꯁꯤꯟꯖꯔꯒꯦ꯫ ꯕꯥꯏ ꯕꯥꯏ꯫